ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯖꯦꯅꯔꯦꯜ ꯁ꯭ꯇ꯭ꯔꯥꯏꯛ ꯉꯁꯤ ꯂꯣꯏꯔꯒꯅꯤ꯫ ꯗꯦꯜꯂꯤ, ꯒꯨꯋꯥꯍꯥꯇꯤ ꯑꯃꯁꯨꯡ ꯁꯤꯜꯆꯔꯗ ꯈꯣꯡꯖꯪ ꯆꯪꯁꯤꯟꯒꯅꯤ꯫ ꯃꯈꯥ ꯇꯥꯕ ꯈꯣꯡꯖꯪ ꯆꯪꯁꯤꯟꯅꯅꯕ ꯂꯦꯞꯊꯣꯛꯂꯒꯅꯤ꯫ ꯃꯤꯇꯩ ꯃꯩꯇꯩꯕꯨ ꯂꯩꯕꯥꯛ ꯑꯁꯤꯒꯤ ꯀꯟꯁꯇꯤꯇ꯭ꯌꯨꯁꯟꯒꯤ ꯁꯦꯗꯨꯜ ꯇ꯭ꯔꯥꯏꯕꯀꯤ ꯂꯤꯁꯇ ꯆꯜꯍꯟꯅꯅꯕꯒꯤꯗꯃꯛ ꯃꯅꯤꯄꯨꯔ ꯂꯩꯉꯥꯛꯀꯤ ꯃꯥꯏꯀꯩꯗꯒꯤ ꯁꯦꯟꯇ꯭ꯔꯦꯜ ꯒꯣꯚꯔꯟꯃꯦꯟꯠꯇ ꯄꯤꯐꯝ ꯊꯣꯛꯄ ꯔꯤꯀꯃꯦꯟꯗꯦꯁꯟ ꯄꯤꯒꯗꯕꯅꯤ ꯍꯥꯏꯕꯒꯤ ꯗꯤꯃꯥꯟꯗ ꯊꯥ ꯑꯁꯤꯒꯤ 24 ꯑꯃꯁꯨꯡ 25ꯒꯤ ꯂꯣꯟꯅꯕ ꯑꯍꯤꯡ ꯅꯣꯡꯌꯥꯏꯗꯒꯤ ꯋꯥꯔꯜ ꯃꯤꯇꯩ ꯀꯥꯎꯟꯁꯤꯜ ꯑꯃꯁꯨꯡ ꯂꯨꯞ 16ꯅ ꯆꯠꯊꯔꯛꯈꯤꯕ ꯄꯨꯡ 72ꯒꯤ ꯖꯦꯅꯔꯦꯜ ꯁ꯭ꯇ꯭ꯔꯥꯏꯛ ꯍꯌꯦꯡ ꯅꯣꯡꯌꯥꯏꯗ ꯂꯣꯏꯁꯤꯜꯂꯒꯅꯤ ꯍꯥꯏꯅ WMCꯒꯤ ꯁꯦꯀ꯭ꯔꯦꯇꯔꯤ ꯑꯔꯨꯟꯅ ꯐꯣꯡꯗꯣꯔꯛꯈꯤꯕꯒ ꯂꯣꯏꯅꯅ ꯗꯦꯜꯂꯤ, ꯒꯨꯋꯥꯍꯥꯇꯤ ꯑꯃꯁꯨꯡ ꯁꯤꯜꯆꯔꯗꯁꯨ ꯗꯤꯃꯥꯟ ꯑꯁꯤ ꯇꯛꯁꯤꯟꯕ ꯈꯣꯡꯖꯪꯁꯤꯡ ꯆꯠꯊꯕꯒ ꯂꯣꯏꯅꯅ ꯃꯈꯥ ꯇꯥꯕ ꯈꯣꯡꯖꯪꯁꯤꯡ ꯂꯨꯞ 16ꯀ ꯈꯟꯅꯗꯨꯅ ꯊꯤꯟꯊꯗꯅ ꯂꯦꯞꯊꯣꯛꯂꯒꯅꯤ ꯍꯥꯏꯔꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯀꯣꯚꯤꯗ-19ꯅ ꯃꯔꯝ ꯑꯣꯏꯔꯒ ꯐ꯭ꯂꯥꯏꯠ 500 ꯍꯦꯟꯅ ꯀꯦꯟꯁꯦꯜ ꯇꯧꯈ꯭ꯔꯦ꯫ ꯆꯥꯏꯅꯥꯒꯤ ꯁꯪꯍꯥꯏ ꯁꯤꯇꯤꯗ ꯉꯁꯤ ꯀꯣꯚꯤꯗ-19ꯒꯤ ꯑꯅꯧꯕ ꯀꯦꯁ ꯑꯍꯨꯝ ꯊꯦꯡꯅꯈ꯭ꯔꯕ ꯃꯇꯨꯡ ꯂꯩꯕꯥꯛ ꯑꯗꯨꯒꯤ ꯁ꯭ꯀꯨꯜꯁꯤꯡ ꯈꯨꯗꯛꯇ ꯊꯣꯡ ꯂꯣꯟꯍꯟꯈꯤꯕꯒ ꯂꯣꯏꯅꯅ ꯐ꯭ꯂꯥꯏꯠ 500 ꯍꯦꯟꯅ ꯀꯦꯟꯁꯦꯜ ꯇꯧꯈ꯭ꯔꯦ ꯍꯥꯏꯅ ꯃꯤꯗꯤꯌꯥ ꯔꯤꯄꯣꯔꯠꯁꯤꯡꯅ ꯐꯣꯡꯗꯣꯔꯛꯂꯤ꯫ ꯔꯤꯄꯣꯔꯠꯁꯤꯡ ꯑꯁꯤꯒꯤ ꯃꯇꯨꯡ ꯏꯟꯅ, ꯆꯥꯏꯅꯥꯅ ꯂꯩꯕꯥꯛ ꯑꯗꯨꯗ ꯄꯥꯏꯈꯠꯂꯛꯈꯤꯕ ꯖꯦꯔꯣ ꯀꯣꯚꯤꯗ ꯄꯣꯂꯤꯁꯤꯒꯤ ꯃꯇꯨꯡ ꯏꯟꯅ ꯁꯪꯍꯥꯏꯗ ꯁ꯭ꯀꯨꯜꯁꯤꯡ ꯊꯤꯡꯖꯤꯟꯕ, ꯇꯨꯔ ꯒ꯭ꯔꯨꯞꯁꯤꯡ ꯁꯁꯄꯦꯟ ꯇꯧꯈꯤꯕꯒ ꯂꯣꯏꯅꯅ ꯐ꯭ꯂꯥꯏꯠꯁꯤꯡ ꯀꯦꯟꯁꯦꯜ ꯇꯧꯅꯈꯤꯕꯅꯤ꯫ ꯕꯩꯖꯤꯡꯅ ꯂꯩꯕꯥꯛ ꯑꯗꯨꯗ ꯀꯣꯚꯤꯗ-19 ꯂꯥꯏꯅꯥ ꯂꯥꯏꯆꯠ ꯃꯥꯏ ꯄꯥꯛꯅ ꯂꯥꯛꯁꯤꯟꯅꯅꯕ ꯍꯣꯠꯅꯔꯤ꯫ ꯉꯝꯈꯩꯒꯤ ꯁꯔꯨꯛꯁꯤꯡ ꯊꯤꯡꯖꯤꯟꯗꯨꯅ ꯂꯥꯏꯅꯥ ꯂꯥꯏꯆꯠ ꯑꯁꯤ ꯃꯄꯨꯡ ꯐꯥꯅ ꯂꯥꯛꯁꯤꯟꯕ ꯉꯝꯗ꯭ꯔꯕꯁꯨ ꯈꯔ ꯃꯈꯩꯗꯤ ꯀꯟꯇ꯭ꯔꯣꯜ ꯇꯧꯕ ꯉꯝꯈ꯭ꯔꯦꯁꯨ ꯍꯥꯏꯔꯤ꯫ ꯑꯗꯨꯕꯨ ꯂꯩꯕꯥꯛ ꯑꯗꯨꯒꯤ ꯇꯣꯉꯥꯟ ꯇꯣꯉꯥꯟꯕ ꯁꯔꯨꯛꯁꯤꯡꯗ ꯇ꯭ꯔꯥꯚꯦꯜ ꯍꯤꯁꯇꯣꯔꯤ ꯂꯩꯇꯕ ꯃꯤꯑꯣꯏꯁꯤꯡꯗ ꯀꯣꯚꯤꯗ-19 ꯄꯣꯖꯤꯇꯤꯚ ꯑꯣꯏꯔꯝꯕ ꯍꯦꯛ ꯍꯦꯛ ꯊꯦꯡꯅꯕꯅ ꯃꯔꯝ ꯑꯣꯏꯔꯒ ꯆꯔꯥꯡꯅꯕꯁꯤꯡ ꯊꯣꯛꯍꯟꯅꯕꯒꯤ ꯃꯔꯝ ꯑꯃ ꯑꯣꯏꯔꯤ ꯍꯥꯏꯅ ꯄꯥꯎ ꯑꯁꯤꯅ ꯃꯈꯥ ꯇꯥꯅ ꯄꯜꯂꯤ꯫ ꯉꯁꯤ ꯄꯣꯖꯤꯇꯤꯚ ꯑꯣꯏꯔꯝꯈ꯭ꯔꯕ ꯃꯤꯑꯣꯏꯁꯤꯡ ꯑꯗꯨ ꯇꯤꯟꯅꯕ ꯃꯃꯥꯟꯅꯕꯁꯤꯡꯅꯤ꯫ ꯃꯈꯣꯏ ꯑꯍꯨꯝ ꯃꯃꯥꯡ ꯆꯌꯣꯜꯗ ꯁꯨꯕꯧ ꯁꯤꯇꯤ ꯃꯅꯥꯛꯇ ꯀꯣꯏꯕ ꯆꯠꯂꯨꯈꯤ꯫ ꯃꯗꯨꯗꯒꯤ ꯍꯜꯂꯛꯂꯕ ꯃꯇꯨꯡ ꯃꯁꯥ ꯅꯨꯡꯉꯥꯏꯔꯛꯇꯕꯗꯒꯤ ꯆꯦꯛ ꯇꯧꯔꯨꯕꯗ ꯀꯣꯚꯤꯗ-19 ꯄꯣꯖꯤꯇꯤꯚ ꯑꯣꯏꯔꯝꯕ ꯊꯦꯡꯅꯔꯛꯈꯤꯕꯅꯤ ꯍꯥꯏꯅꯁꯨ ꯁꯪꯍꯥꯏ ꯍꯦꯜꯊ ꯑꯣꯊꯣꯔꯤꯇꯤꯅ ꯐꯣꯡꯗꯣꯔꯛꯂꯤ꯫ ꯌꯥꯝꯅ ꯅꯨꯡꯉꯥꯏꯇꯕ ꯄꯥꯎ ꯑꯃꯅ, ꯇꯣꯂꯤꯋꯨꯗ ꯁꯤꯡꯒꯔꯒꯤ ꯃꯄꯥ ꯍꯥꯠꯂꯝꯕꯒꯤ ꯀꯦꯁ ꯊꯤꯖꯤꯟꯕ ꯍꯧꯈ꯭ꯔꯦ꯫ ꯇꯦꯂꯨꯒꯨ ꯐꯤꯂꯝ ꯏꯟꯗꯁꯇ꯭ꯔꯤꯒꯤ ꯃꯃꯤꯡ ꯂꯩꯔꯕ ꯁꯤꯡꯒꯔ ꯍꯔꯤꯅꯤ ꯔꯥꯎꯒꯤ ꯃꯄꯥ AK ꯔꯥꯎꯒꯤ ꯃꯤꯍꯥꯠ ꯀꯔꯅꯥꯇꯀꯥ ꯄꯨꯂꯤꯁꯅ ꯊꯤꯖꯤꯟꯕ ꯍꯧꯈ꯭ꯔꯦ꯫ ꯕꯦꯡꯒꯂꯨꯔꯨ ꯔꯨꯔꯦꯜ ꯔꯦꯜꯋꯦ ꯄꯨꯂꯤꯁꯅ ꯃꯦꯇꯔ ꯑꯗꯨ ꯊꯤꯖꯤꯜꯂꯒꯅꯤ꯫ AK Rao ꯍꯥꯏꯅ ꯈꯪꯅꯕ ꯂꯩꯈꯤꯗ꯭ꯔꯕ ꯀꯥꯂꯤꯄ꯭ꯔꯁꯥꯗ ꯔꯥꯎ MP ꯁꯨꯖꯥꯅꯥ ꯆꯧꯙꯔꯤꯅ ꯆꯂꯥꯏꯕ ꯁꯨꯖꯥꯅꯥ ꯐꯥꯎꯟꯗꯦꯁꯟꯗ CEO ꯑꯣꯏꯅꯁꯨ ꯊꯕꯛ ꯇꯧꯈꯤ꯫ ꯃꯍꯥꯛ ꯅꯕꯦꯝꯕꯔ 22ꯗ ꯁꯤꯇꯤꯒꯤ ꯁꯤꯗꯥꯏꯗ ꯂꯩꯕ ꯌꯦꯂꯥꯍꯟꯀꯥ ꯑꯃꯁꯨꯡ ꯔꯥꯖꯥꯅꯨꯀꯦꯟ ꯃꯔꯛꯀꯤ ꯔꯦꯜꯋꯦ ꯇ꯭ꯔꯦꯛꯇ ꯁꯤꯔꯝꯕ ꯊꯦꯡꯅꯈꯤ꯫ ꯔꯤꯌꯦꯜ ꯏꯁꯇꯦꯠ ꯄ꯭ꯔꯣꯖꯦꯛ ꯑꯃꯒꯤꯗꯃꯛ ꯂꯨꯄꯥ ꯀ꯭ꯔꯣꯔ 150 ꯔꯣꯜꯒꯤ ꯁꯦꯟꯐꯝꯁꯤꯡꯗꯒꯤ ꯁꯥꯒꯠꯄꯒ ꯃꯔꯤ ꯂꯩꯅꯅ ꯔꯥꯎꯕꯨ ꯍꯥꯠꯈꯤꯕꯅꯤ ꯍꯥꯏꯅ ꯄꯨꯂꯤꯁꯅ ꯆꯤꯡꯅꯔꯤ꯫ ꯃꯍꯥꯛꯀꯤ ꯍꯛꯆꯥꯡ ꯑꯗꯨ ꯅꯤꯡꯊꯧꯀꯥꯕ ꯅꯨꯃꯤꯠꯇ ꯔꯦꯜꯋꯦ ꯄꯨꯂꯤꯁꯅ ꯊꯦꯡꯅꯈꯤ꯫ ꯃꯍꯥꯛꯀꯤ ꯂꯩꯕꯛ, ꯈꯨꯗꯥꯡ, ꯉꯛꯁꯝꯗ ꯁꯣꯛꯂꯝꯈꯤ꯫ ꯄꯨꯂꯤꯁꯅ ꯃꯍꯥꯛꯀꯤ ꯍꯛꯆꯥꯡ ꯃꯅꯥꯛꯇꯒꯤ ꯊꯥꯡ ꯑꯃ, ꯕ꯭ꯂꯦꯗ ꯑꯃ ꯑꯃꯁꯨꯡ ꯀꯥꯇꯤ ꯑꯃꯁꯨ ꯔꯤꯀꯣꯚꯔ ꯇꯧꯈꯤ꯫ ꯏꯟꯚꯦꯁꯇꯤꯒꯦꯁꯟꯗ ꯔꯥꯎ ꯅꯕꯦꯝꯕꯔ 13ꯗ ꯕꯤꯖꯤꯅꯦꯁꯀꯤ ꯈꯣꯡꯆꯠ ꯑꯃꯗ ꯕꯦꯡꯒꯂꯨꯔꯨꯗ ꯂꯥꯛꯂꯒ ꯁ꯭ꯇꯥꯔ ꯍꯣꯇꯦꯜ ꯑꯃꯗ ꯂꯩꯈꯤ ꯍꯥꯏꯕꯒꯤ ꯏꯪꯒꯤꯠ ꯐꯪꯈꯤ꯫ ꯏꯀꯣꯟ ꯀꯣꯟꯕ ꯑꯣꯏꯅ ꯃꯍꯥꯛꯅ ꯅꯕꯦꯝꯕꯔ 19ꯗ ꯃꯍꯥꯛꯀꯤ ꯏꯃꯨꯡꯒꯤ ꯃꯤꯑꯣꯏꯁꯤꯡꯒ ꯐꯣꯟꯗ ꯋꯥꯔꯤ ꯁꯥꯟꯅꯈꯤ꯫ ꯅꯕꯦꯝꯕꯔ 21ꯗ ꯃꯍꯥꯛꯅ ꯍꯣꯇꯦꯜꯗꯒꯤ ꯀꯦꯕ ꯑꯃ ꯕꯨꯛ ꯇꯧꯈꯤ ꯑꯃꯁꯨꯡ ꯃꯍꯥꯛ ꯃꯊꯪꯒꯤ ꯅꯨꯃꯤꯠꯇ ꯔꯦꯜꯋꯦ ꯇ꯭ꯔꯦꯛꯇ ꯁꯤꯔꯝꯕ ꯊꯦꯡꯅꯈꯤ꯫ ꯃꯍꯥꯛꯅ ꯁꯤꯔꯝꯂꯤꯕꯗꯨ ꯃꯤꯅ ꯍꯥꯠꯄ ꯑꯣꯏꯒꯅꯤ ꯍꯥꯏꯅ ꯃꯍꯥꯛꯀꯤ ꯏꯃꯨꯡꯒꯤ ꯃꯤꯑꯣꯏꯁꯤꯡꯅ ꯆꯤꯡꯅꯩ ꯍꯥꯏꯅ ꯄꯥꯎꯁꯤꯅꯁꯨ ꯄꯜꯂꯤ꯫ ꯑꯃꯔꯣꯝꯗꯅ, ꯗꯦꯜꯂꯤꯒꯤ ꯍꯣꯁꯄꯤꯇꯥꯜ ꯑꯍꯨꯝꯒꯤ ꯔꯦꯁꯤꯗꯦꯟꯠ ꯗꯣꯛꯇꯔꯁꯤꯡ ꯉꯁꯤꯗꯒꯤ ꯁ꯭ꯇ꯭ꯔꯥꯏꯛ ꯍꯧꯔꯒꯅꯤ꯫ NEET PG 2021 counselling conduct ꯇꯧꯕ ꯍꯟꯖꯤꯟ ꯍꯟꯖꯤꯟ ꯊꯤꯟꯊꯕꯕꯨ ꯌꯥꯅꯤꯡꯗꯕ ꯎꯠꯇꯨꯅ ꯊꯥꯡꯖ ꯅꯨꯃꯤꯠꯇꯒꯤ ꯁ꯭ꯇ꯭ꯔꯥꯏꯛ ꯇꯧꯔꯒꯅꯤ ꯍꯥꯏꯅ ꯅꯦꯁꯅꯦꯜ ꯀꯦꯄꯤꯇꯦꯜꯒꯤ ꯇꯣꯞ ꯍꯣꯁꯄꯤꯇꯥꯜ ꯑꯍꯨꯝꯒꯤ ꯔꯦꯁꯤꯗꯦꯟꯠ ꯗꯣꯛꯇꯔꯁꯤꯡꯒꯤ ꯑꯦꯁꯣꯁꯤꯌꯦꯁꯟꯅ ꯏꯔꯥꯏ ꯅꯨꯃꯤꯠꯇ ꯂꯥꯎꯊꯣꯛꯈ꯭ꯔꯦ꯫ ꯍꯣꯁꯄꯤꯇꯥꯜꯁꯤꯡ ꯑꯗꯨꯗ ꯔꯥꯝ ꯃꯅꯣꯍꯔ ꯂꯣꯍꯤꯌꯥ ꯍꯣꯁꯄꯤꯇꯥꯜ, ꯁꯐꯗꯔꯖꯪ ꯍꯣꯁꯄꯤꯇꯥꯜ ꯑꯃꯁꯨꯡ ꯔꯦꯗꯤ ꯍꯥꯔꯗꯤꯟꯖꯥ ꯍꯣꯁꯄꯤꯇꯥꯜ ꯌꯥꯎꯔꯤ꯫ ꯗꯣꯛꯇꯔꯁꯤꯡꯅ ꯅꯕꯦꯝꯕꯔ 27ꯇꯒꯤ OPD ꯁꯔꯚꯤꯁꯁꯤꯡ ꯋꯤꯗ꯭ꯔꯣ ꯇꯧꯔꯒꯅꯤ ꯍꯥꯏꯅꯁꯨ ꯂꯥꯎꯊꯣꯛꯈ꯭ꯔꯦ ꯍꯥꯏꯅ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯀꯟꯁꯇꯤꯇ꯭ꯌꯨꯁꯟ ꯗꯦ ꯁꯦꯂꯦꯕ꯭ꯔꯦꯁꯟ ꯕꯣꯏꯀꯣꯠ ꯇꯧꯕ ꯗꯣꯛꯇꯔ ꯑꯝꯕꯦꯗꯀꯔꯕꯨ ꯏꯀꯥꯏꯕ ꯄꯤꯕꯅꯤ, BJP꯫ ꯏꯔꯥꯏ ꯅꯨꯃꯤꯠꯇ ꯄꯥꯔꯂꯥꯃꯦꯟꯠꯀꯤ ꯁꯦꯟꯇ꯭ꯔꯦꯜ ꯍꯣꯜꯗ ꯄꯥꯡꯊꯣꯛꯈꯤꯕ ꯀꯟꯁꯇꯤꯇ꯭ꯌꯨꯁꯟ ꯗꯦ ꯕꯣꯏꯀꯣꯠ ꯇꯧꯈꯤꯕ ꯑꯣꯄꯣꯖꯤꯁꯟꯒꯤ ꯊꯧꯑꯣꯡꯕꯨ BJPꯅ ꯀꯟꯅ ꯌꯥꯅꯤꯡꯗꯕ ꯎꯠꯄꯒ ꯂꯣꯏꯅꯅ ꯃꯗꯨ ꯂꯩꯕꯥꯛ ꯑꯁꯤꯒꯤ ꯀꯟꯁꯇꯤꯇ꯭ꯌꯨꯁꯟꯒꯤ ꯑꯥꯔꯀꯤꯇꯦꯛ ꯑꯣꯏꯔꯤꯕ ꯗꯣꯛꯇꯔ ꯚꯤꯝꯔꯥꯎ ꯑꯝꯕꯦꯗꯀꯔꯕꯨ ꯏꯀꯥꯏꯕ ꯄꯤꯕꯅꯤ ꯍꯥꯏꯈ꯭ꯔꯦ꯫ ꯄꯟꯕ ꯌꯥꯕꯗꯤ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯒꯤ ꯃꯄꯣꯛ ꯀꯨꯝꯑꯣꯟ ꯅꯨꯃꯤꯠ ꯅꯕꯦꯝꯕꯔ 14ꯗ ꯄꯥꯔꯂꯥꯃꯦꯟꯠꯇ ꯄꯥꯡꯊꯣꯛꯈꯤꯕ ꯁꯦꯂꯦꯕ꯭ꯔꯦꯁꯟꯗ ꯌꯥꯎꯈꯤꯗꯕꯒꯤꯗꯃꯛ BJPꯒꯤ ꯂꯨꯆꯤꯡꯕꯁꯤꯡꯕꯨ ꯀꯣꯡꯒ꯭ꯔꯦꯁꯅ ꯆꯩ ꯊꯥꯡꯈꯤꯕꯅꯤ꯫ ꯀꯣꯡꯒ꯭ꯔꯦꯁ ꯌꯥꯎꯅ ꯑꯣꯄꯣꯖꯤꯁꯟ ꯄꯥꯔꯇꯤ 14 ꯔꯣꯝꯅ ꯀꯟꯁꯇꯤꯇ꯭ꯌꯨꯁꯟ ꯗꯦꯒꯤ ꯄ꯭ꯔꯣꯒ꯭ꯔꯥꯝ ꯕꯣꯏꯀꯣꯠ ꯇꯧꯒꯅꯤ ꯍꯥꯏꯅ ꯂꯥꯎꯊꯣꯛꯈꯤ꯫ BJPꯒꯤ National Information and Technology Departmentꯀꯤ in-charge Amit ꯃꯜꯕꯤꯌꯥꯅ Twitter ꯄꯣꯁꯠꯀꯤ ꯈꯨꯠꯊꯥꯡꯗ ꯍꯥꯏꯈꯤ, Congress, Left, TMC, RJDSS, NCP, MP, IUML ꯑꯃꯁꯨꯡ DMK ꯌꯥꯎꯅ ꯄꯥꯔꯇꯤ 14ꯅ ꯁꯦꯟꯇ꯭ꯔꯦꯜ ꯍꯣꯜꯗ ꯄꯥꯡꯊꯣꯛꯀꯗꯕ ꯀꯟꯁꯇꯤꯇ꯭ꯌꯨꯁꯟ ꯗꯦꯒꯤ ꯊꯧꯔꯝꯗ ꯌꯥꯎꯔꯔꯣꯏ꯫ ꯄꯥꯔꯂꯥꯃꯦꯟꯠꯀꯤ ꯁꯦꯟꯇ꯭ꯔꯦꯜ ꯍꯣꯜꯗ ꯄꯥꯡꯊꯣꯛꯀꯗꯕ ꯐꯪꯁꯟ ꯑꯗꯨꯗ President, Vice President, Prime Minister ꯑꯃꯁꯨꯡ ꯂꯣꯛ ꯁꯚꯥꯒꯤ ꯁ꯭ꯄꯤꯀꯔꯅ ꯋꯥ ꯉꯥꯡꯒꯗꯧꯔꯤꯕꯅꯤ꯫ ꯑꯇꯣꯞꯄ ꯄꯥꯎ ꯈꯔꯅ ꯑꯃꯨꯛ ꯄꯦꯁꯦꯟꯖꯔ ꯒꯥꯔꯤꯁꯤꯡ ꯚꯤꯍꯤꯀꯜ ꯂꯣꯀꯦꯁꯟ ꯇ꯭ꯔꯦꯀꯤꯡ ꯗꯤꯚꯥꯏꯁ ꯍꯥꯞꯍꯟꯒꯗꯧꯔꯤ꯫ Central Motor Vehicles Rules, CMVR 1989ꯒꯤ rule number 1258 ꯃꯈꯥꯗ ꯀꯨꯝꯖꯥ ꯏꯪ 2019ꯒꯤ ꯖꯅꯋꯥꯔꯤ 1 ꯑꯃꯁꯨꯡ ꯃꯇꯨꯡꯗ ꯔꯦꯖꯤꯁꯇꯔ ꯇꯧꯈ꯭ꯔꯕ ꯄꯕ꯭ꯂꯤꯛ ꯁꯔꯚꯤꯁ ꯒꯥꯔꯤ ꯈꯨꯗꯤꯡꯃꯛ ꯚꯤꯍꯤꯀꯜ ꯂꯣꯀꯦꯜ ꯇ꯭ꯔꯦꯀꯤꯡ, VLT device ꯑꯃꯗꯤ ꯑꯦꯃꯥꯔꯖꯦꯟꯁꯤ ꯕꯇꯜ ꯍꯥꯞꯀꯗꯕꯅꯤ ꯍꯥꯏꯅ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯅ ꯄꯜꯂꯤꯕꯗꯤ, ꯍꯥꯏꯔꯤꯕ ꯀꯥꯡꯂꯣꯟ ꯑꯁꯤ ꯃꯈꯣꯡ ꯑꯅꯤ ꯄꯥꯟꯕ ꯒꯥꯔꯤꯁꯤꯡ, ꯏ-ꯔꯤꯛꯁꯣ, ꯃꯈꯣꯡ ꯑꯍꯨꯝ ꯄꯥꯟꯕ ꯒꯥꯔꯤ ꯑꯃꯗꯤ ꯃꯣꯇꯣꯔ ꯚꯤꯍꯤꯀꯜ ꯑꯦꯛ 1988ꯀꯤ ꯃꯈꯥꯗ ꯄꯥꯔꯃꯤꯠ ꯂꯧꯗ꯭ꯔꯕꯁꯨ ꯌꯥꯕ ꯒꯥꯔꯤꯁꯤꯡꯒꯤ ꯑꯣꯏꯅꯗꯤ ꯆꯠꯅꯔꯣꯏ꯫ ꯀꯨꯝꯖꯥ ꯏꯪ 2018ꯒꯤ ꯗꯤꯁꯦꯝꯕꯔ 31 ꯐꯥꯎꯕꯒꯤ ꯃꯅꯨꯡꯗ ꯔꯦꯖꯤꯁꯇꯔ ꯇꯧꯈ꯭ꯔꯕ ꯄꯕ꯭ꯂꯤꯛ ꯁꯔꯚꯤꯁ ꯒꯥꯔꯤꯁꯤꯡꯒꯤ ꯑꯣꯏꯅꯁꯨ ꯚꯤꯍꯤꯀꯜ ꯂꯣꯀꯦꯁꯟ ꯇ꯭ꯔꯦꯀꯤꯡ ꯗꯤꯚꯥꯏꯁ ꯑꯃꯗꯤ ꯑꯦꯃꯥꯔꯖꯦꯟꯁꯤ ꯕꯇꯜ ꯏꯟꯁꯇꯣꯜ ꯇꯧꯕꯒꯤ ꯇꯣꯈꯥꯏꯕ ꯅꯣꯇꯤꯐꯤꯀꯦꯁꯟ ꯊꯣꯛꯂꯛꯈꯤꯒꯅꯤꯁꯨ ꯍꯥꯏꯔꯤ꯫ VLT device ꯁꯥꯔꯤꯕ ꯀꯝꯄꯦꯅꯤꯁꯤꯡꯅꯁꯨ ꯗꯤꯚꯥꯏꯁꯁꯤꯡ ꯑꯗꯨ ꯁꯦꯟꯇ꯭ꯔꯦꯜ ꯃꯣꯇꯣꯔ ꯚꯤꯍꯤꯀꯜꯁ ꯔꯨꯜꯁꯀꯤ ꯅꯝꯕꯔ 126ꯀꯤ ꯃꯈꯥꯗ ꯇꯦꯁꯇꯤꯡ ꯑꯦꯖꯦꯟꯁꯤꯁꯤꯡꯅ ꯄꯤꯕ ꯁꯥꯔꯇꯤꯐꯤꯀꯦꯠ ꯄꯥꯏꯒꯗꯕꯅꯤ꯫ ꯂꯣꯏꯅꯅ ꯍꯥꯏꯔꯤꯕ ꯗꯤꯚꯥꯏꯁꯁꯤꯡ ꯑꯗꯨ ꯅꯤꯔꯚꯌꯥ ꯐ꯭ꯔꯦꯝꯋꯥꯔꯛꯀꯤ ꯃꯈꯥꯗ ꯁ꯭ꯇꯦꯠ ꯂꯩꯉꯥꯛꯅ ꯂꯤꯡꯈꯠꯈꯤꯕ ꯃꯣꯅꯤꯇꯔꯤꯡ ꯁꯦꯟꯇꯔꯁꯤꯡꯗ ꯀꯅꯦꯛ ꯇꯧꯒꯗꯕꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯇꯦꯟꯇꯛꯅ ꯑꯇꯣꯞꯄ ꯄꯥꯎ ꯈꯔꯅ ꯑꯃꯨꯛ ꯔꯦꯁꯀ꯭ꯌꯨꯌꯔ ꯇꯔꯨꯛ ꯌꯥꯎꯅ 50 ꯍꯦꯟꯅ ꯁꯤꯈ꯭ꯔꯦ꯫ ꯁꯣꯚꯤꯌꯦꯠ ꯃꯇꯝꯗꯒꯤ ꯍꯧꯔꯒ ꯔꯁꯤꯌꯥꯒꯤ ꯈ꯭ꯋꯥꯏꯗꯒꯤ ꯁꯥꯊꯤꯕ ꯃꯥꯏꯟꯗ ꯊꯣꯛꯄ ꯈꯨꯗꯣꯡꯊꯤꯕ ꯊꯧꯗꯣꯛꯁꯤꯡꯒꯤ ꯃꯅꯨꯡꯗꯒꯤ ꯑꯃꯗ ꯃꯥꯏꯟ ꯑꯗꯨꯒꯤ ꯃꯅꯨꯡꯗ ꯊꯣꯛꯄ ꯉꯝꯗꯅ ꯂꯩꯈꯤꯕ ꯃꯌꯥꯝ ꯑꯃ ꯃꯄꯥꯟꯗ ꯄꯨꯈꯠꯂꯛꯅꯕ ꯆꯪꯍꯟꯈꯤꯕ ꯔꯦꯁꯀ꯭ꯌꯨꯔ ꯇꯔꯨꯛ ꯌꯥꯎꯅ ꯁꯥꯏꯕꯦꯔꯤꯌꯥꯒꯤ ꯀꯣꯏꯂꯥ ꯈꯅꯤ ꯑꯃꯒꯤ ꯃꯅꯨꯡꯗ ꯒ꯭ꯌꯥꯁ ꯂꯤꯛ ꯑꯣꯏꯕꯒꯤ ꯊꯧꯗꯣꯛ ꯑꯗꯨꯗ ꯉꯔꯥꯡ ꯁꯒꯣꯜꯁꯦꯟ ꯅꯨꯃꯤꯠꯇ ꯌꯥꯝꯗ꯭ꯔꯕꯗ ꯃꯤꯑꯣꯏ 52 ꯁꯤꯈ꯭ꯔꯦ ꯍꯥꯏꯅ ꯔꯁꯤꯌꯥꯒꯤ ꯄꯥꯎ ꯑꯦꯖꯦꯟꯁꯤꯁꯤꯡꯅ ꯐꯣꯡꯗꯣꯛꯈ꯭ꯔꯦ꯫ ꯑꯃꯔꯣꯝꯗꯅ, ꯔꯨꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟ ꯏꯟꯗꯤꯌꯥꯗ ꯂꯥꯛꯂꯒꯅꯤ꯫ ꯔꯨꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟ ꯗꯤꯁꯦꯝꯕꯔ 6ꯇꯒꯤ 21 ꯐꯥꯎꯕꯗ India Russia annual summit prime minister Narendra ꯃꯣꯗꯤꯒ ꯂꯣꯏꯅꯅ ꯄꯥꯡꯊꯣꯛꯅꯅꯕ ꯑꯣꯐꯤꯁꯤꯌꯦꯜ ꯚꯤꯖꯤꯠ ꯑꯣꯏꯅ ꯊꯨꯡꯂꯒꯅꯤ ꯍꯥꯏꯅ ꯑꯣꯐꯤꯁꯤꯌꯦꯜ ꯁꯣꯔꯁꯅ ꯐꯣꯡꯗꯣꯔꯛꯂꯤ꯫ ꯏꯪ 2019ꯒꯤ ꯅꯕꯦꯝꯕꯔ ꯊꯥꯗ ꯕ꯭ꯔꯥꯁꯤꯂꯤꯌꯥꯗ ꯕ꯭ꯔꯤꯛꯁ ꯁꯃꯤꯠꯀꯤ ꯁꯥꯏꯗꯂꯥꯏꯟꯁꯇ ꯂꯨꯆꯤꯡꯕ ꯑꯅꯤ ꯑꯁꯤꯅ ꯑꯔꯣꯏꯕ ꯑꯣꯏꯅ ꯎꯅꯈꯤꯕꯅꯤ꯫ ꯏꯟꯗꯤꯌꯥ ꯑꯃꯗꯤ ꯔꯨꯁꯤꯌꯥꯒꯤ ꯑꯦꯅꯨꯋꯦꯜ ꯁꯃꯤꯠ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯔꯨꯁꯤꯌꯥꯒꯤ ꯚ꯭ꯂꯥꯗꯤꯚꯣꯁꯇꯣꯛꯇ ꯈꯣꯡꯆꯠ ꯄꯥꯡꯊꯣꯛꯈꯤ, ꯑꯗꯨꯅ ꯑꯔꯣꯏꯕ ꯁꯃꯤꯠ ꯑꯣꯏꯔꯕꯅꯤ꯫ ꯑꯦꯅꯨꯋꯦꯜ ꯁꯃꯤꯠ ꯑꯁꯤ ꯀꯣꯚꯤꯗ-19ꯒꯤ ꯄꯦꯟꯗꯦꯃꯤꯛ ꯂꯩꯕꯅ ꯃꯔꯝ ꯑꯣꯏꯔꯒ ꯏꯪ 2020ꯒꯤ ꯑꯣꯏꯅꯗꯤ ꯄꯣꯁꯄꯣꯟ ꯇꯧꯈ꯭ꯔꯦ꯫ ꯗꯤꯁꯦꯝꯕꯔ ꯊꯥꯒꯤ ꯁꯃꯤꯠꯇ ꯂꯤꯗꯔꯁꯤꯡꯅ ꯕꯥꯏꯂꯦꯇꯔꯦꯜ ꯔꯤꯂꯦꯁꯟꯁꯀꯤ ꯃꯇꯥꯡꯗ ꯔꯤꯚꯤꯌꯨ ꯇꯧꯈꯤꯕꯒ ꯂꯣꯏꯅꯅ ꯂꯩꯕꯥꯛ ꯑꯅꯤꯒꯤ ꯃꯔꯛꯇ ꯁ꯭ꯇ꯭ꯔꯦꯇꯦꯖꯤꯛ ꯄꯥꯔꯠꯅꯔꯁꯤꯞ ꯀꯟꯁꯤꯟꯅꯅꯕꯒꯤ ꯃꯇꯥꯡꯗ ꯈꯟꯅꯒꯅꯤ ꯍꯥꯏꯅꯁꯨ ꯄꯜꯂꯤ꯫ ꯄꯥꯎꯁꯤ ꯂꯣꯏꯁꯤꯜꯂꯛꯄ ꯑꯣꯏꯅ ꯌꯥꯝꯅ ꯉꯛꯅꯤꯡꯉꯥꯏ ꯑꯣꯏꯔꯤꯕ ꯄꯥꯎ ꯑꯃꯅ, ꯕꯦꯡꯒꯂꯨꯔꯨꯗ ꯌꯨꯋꯥ ꯍꯥꯕꯒ ꯃꯥꯟꯅꯕ ꯃꯑꯣꯡꯗ ꯅꯤꯛꯍꯟꯈ꯭ꯔꯦ꯫ ꯉꯁꯤ ꯕꯦꯡꯒꯂꯨꯔꯨ ꯑꯃꯁꯨꯡ ꯃꯁꯤꯒꯤ ꯑꯀꯣꯏꯕꯗ ꯄꯪꯀꯟ ꯀꯟꯗꯕ ꯃꯈꯜꯒꯤ ꯌꯨꯋꯥ ꯍꯥꯕꯒ ꯃꯥꯟꯅꯕ ꯃꯑꯣꯡꯗ ꯅꯤꯛꯍꯟꯈ꯭ꯔꯦ꯫ ꯑꯗꯨꯕꯨ Karnataka State Natural Disaster Management Centre, KSNDMCꯅ ꯃꯐꯝ ꯑꯗꯨ ꯌꯨꯋꯥ ꯍꯥꯕꯒꯤ ꯊꯧꯗꯣꯛ ꯊꯣꯛꯄ ꯂꯩꯇꯦ ꯍꯥꯏꯅ ꯁꯦꯡꯗꯣꯛꯈ꯭ꯔꯦ꯫ ꯕꯦꯡꯒꯂꯨꯔꯨꯒꯤ ꯃꯅꯨꯡ ꯆꯟꯕ ꯔꯥꯖꯔꯥꯖꯦꯁ꯭ꯋꯔꯤꯅꯒꯔ, ꯀꯦꯡꯒꯦꯔꯤ, ꯀꯥꯄꯤꯔꯤꯄꯨꯔꯥ, ꯍꯃꯤꯟꯄꯨꯔꯥ ꯑꯃꯁꯨꯡ ꯌꯦꯁꯟꯇꯄꯨꯔꯒꯤ ꯂꯣꯀꯦꯂꯤꯇꯤꯁꯤꯡꯅꯗꯤ ꯁꯦꯀꯦꯟ ꯈꯔ ꯃꯐꯝ ꯑꯗꯨ ꯅꯤꯛꯍꯟꯈꯤ꯫ ꯃꯈꯣꯏꯅ ꯃꯇꯝ ꯑꯗꯨꯗ ꯃꯈꯣꯜ ꯍꯧꯅ ꯇꯥꯕ ꯐꯪꯈꯤꯁꯨ ꯍꯥꯏꯅꯈꯤ꯫ ꯉꯁꯤ ꯑꯌꯨꯛ ꯄꯨꯡ 11ꯒ ꯃꯤꯅꯤꯠ 50 ꯑꯃꯁꯨꯡ ꯅꯨꯃꯤꯠ ꯌꯨꯡꯕ ꯃꯇꯨꯡ ꯄꯨꯡ 12ꯒ ꯃꯤꯅꯤꯠ 15 ꯇꯥꯕꯗ ꯄꯪꯀꯟ ꯀꯟꯗꯕ ꯃꯑꯣꯡꯗ ꯅꯤꯛꯄꯒꯤ ꯊꯧꯗꯣꯛ ꯑꯗꯨ ꯊꯣꯛꯈꯤꯕꯅꯤ꯫ ꯅꯤꯛꯄ ꯑꯗꯨꯗ ꯌꯨꯝꯂꯣꯟꯅꯕ ꯃꯦꯟꯗꯤꯌꯥ ꯑꯃꯁꯨꯡ ꯕꯥꯃꯟꯒꯔ ꯗꯤꯁꯇ꯭ꯔꯤꯛꯇꯁꯨ ꯃꯈꯣꯜ ꯑꯍꯣꯡꯕ ꯑꯃꯁꯨ ꯇꯥꯈꯤ꯫ ꯃꯈꯣꯜ ꯌꯥꯝꯅ ꯍꯧꯕ ꯑꯃꯁꯨꯡ ꯄꯥꯡꯒꯟ ꯀꯟꯗꯕ ꯃꯑꯣꯡꯗ ꯅꯤꯛꯈꯤꯕꯗꯨ ꯉꯁꯤ ꯅꯨꯃꯤꯠ ꯌꯨꯡꯕ ꯃꯇꯨꯡ ꯄꯨꯡ 12:30 ꯇꯥꯕꯗ ꯖꯤꯒꯥꯅꯤ ꯑꯃꯗꯤ ꯑꯅꯦꯀꯂꯥꯗꯁꯨ ꯇꯥꯕ ꯐꯪꯈꯤ꯫ ꯖꯤꯑꯣꯂꯣꯖꯤꯁ ꯄ꯭ꯔꯀꯥꯁꯅ ꯍꯥꯏ, ꯅꯤꯛꯈꯤꯕ ꯑꯃꯁꯨꯡ ꯃꯈꯣꯜ ꯊꯣꯛꯈꯤꯕꯗꯨꯒꯤ ꯃꯇꯥꯡꯗ ꯑꯩꯈꯣꯏꯅ ꯁ꯭ꯇꯗꯤ ꯑꯃ ꯆꯠꯊꯔꯒꯅꯤ꯫ ꯑꯩꯈꯣꯏꯅ ꯃꯁꯤ ꯊꯤꯖꯤꯜꯂꯒꯅꯤ ꯑꯃꯗꯤ ꯌꯥꯡꯅ ꯂꯧꯕ ꯌꯥꯔꯣꯏ꯫ ꯁ꯭ꯇꯦꯠ ꯀꯦꯄꯤꯇꯦꯜ ꯑꯁꯤꯗ ꯅꯤꯛꯂꯛꯄ ꯑꯃꯗꯤ ꯅꯣꯡ ꯂꯦꯞꯇꯅ ꯆꯨꯈꯤꯕꯗꯨꯒ ꯃꯔꯤ ꯂꯩꯅꯕ ꯌꯥꯔꯣꯏ꯫ ꯕꯦꯡꯒꯂꯨꯔꯨ ꯑꯁꯤ ꯏꯪ 2011ꯗꯁꯨ ꯃꯌꯥꯏ ꯑꯣꯏꯔꯞ ꯀꯟꯕ ꯆꯥꯡꯗ ꯌꯨꯍꯥ ꯍꯥꯈꯤ꯫ ꯐꯥꯏꯇꯔ ꯖꯦꯠ ꯐ꯭ꯂꯥꯏꯠꯁꯤꯡ ꯄꯥꯏꯕꯅꯁꯨ ꯃꯥꯒꯤ ꯁꯣꯅꯤꯛ ꯏꯐꯦꯛꯅ ꯃꯐꯝ ꯑꯁꯤꯒꯤ ꯃꯤꯌꯥꯝꯗ ꯑꯀꯤ ꯇꯨꯖꯨꯡ ꯄꯣꯛꯍꯟꯕ ꯑꯃꯗꯤ ꯅꯤꯛꯍꯟꯕꯒꯤ ꯊꯧꯗꯣꯛ ꯀꯌꯥ ꯊꯣꯛꯄ ꯂꯩꯈ꯭ꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯊꯝꯖꯔꯤ꯫ And thank you.